ꯈꯥꯕꯩ ꯂꯥꯛꯑꯦ ꯉꯁꯤꯒꯤ ꯋꯦꯗꯔ ꯀꯣꯟꯗꯤꯁꯟꯁꯤꯗꯤ ꯐꯖꯅ ꯐꯖꯩ ꯑꯇꯤꯌꯥꯁꯦ ꯃꯄꯩ ꯑꯩꯈꯣꯏꯒꯤ ꯂꯩꯆꯤꯜ ꯃꯄꯩ ꯇꯧꯔꯒ ꯂꯩꯔꯦ ꯄꯤꯛꯅꯤꯛꯀꯨꯝꯕ ꯇꯧꯐꯝ ꯆꯥꯛ ꯆꯥꯅꯐꯝ ꯃꯌꯥꯝꯒꯤ ꯉꯥꯛꯇꯪ ꯄꯣꯊꯥꯐꯝ ꯑꯃ ꯁꯤꯅ ꯕꯖꯥꯔꯔꯣꯝ ꯁꯣꯝ ꯅꯥꯀꯟꯁꯤꯅ ꯏꯝꯐꯥꯜ ꯂꯣꯝ ꯂꯩꯔꯦ ꯑꯗꯨꯒ ꯁꯤꯗ ꯀ꯭ꯔꯣꯁꯤꯡ ꯇꯧꯔꯛꯑꯅꯤ ꯁꯤꯒꯤ ꯌꯨ ꯇꯔꯟꯁꯤꯗ ꯀ꯭ꯔꯣꯁꯤꯡ ꯇꯧꯔꯛꯑꯅꯤ ꯑꯗꯨꯒ ꯁꯣꯝ ꯅꯥꯀꯟꯗꯩ ꯂꯥꯛꯄꯤꯕ ꯑꯩꯈꯣꯏꯒꯤ ꯂꯤꯂꯣꯡꯂꯣꯝꯗꯩ ꯂꯥꯛꯄꯤꯕ ꯑꯣꯏꯔꯒꯅ ꯁꯤꯗ ꯆꯪꯉꯅꯤ ꯂꯝꯕꯤꯕꯨꯗꯤ ꯈꯔ ꯍꯥꯟꯅ ꯐꯔꯝꯃꯁꯨ ꯍꯧꯖꯤꯛ ꯈꯔ ꯐꯠꯇ꯭ꯔꯦ ꯁꯤꯗ ꯆꯪꯉꯅꯤꯀꯣ ꯒꯨꯒꯜ ꯃꯦꯞꯇꯁꯨ ꯑꯗꯨꯝ ꯌꯥꯎꯔꯦ ꯋꯦꯜꯀꯝ ꯕꯣꯗꯤ ꯗ꯭ꯔꯒ ꯇ꯭ꯔꯤꯠꯃꯦꯟ ꯁꯦꯟꯇꯔ ꯗꯤꯚꯥꯏꯟ ꯂꯥꯏꯠ ꯑꯁꯤꯅꯆꯤꯡꯕ ꯂꯩꯔꯦ ꯑꯁꯤꯗ ꯁꯣꯔꯣꯛ ꯂꯩꯔꯦ ꯁꯤꯗꯩ ꯑꯗꯨꯝ ꯎꯔꯦ ꯁꯤꯗ ꯒꯥꯔꯤ ꯆꯦꯜꯂꯤꯁꯦ ꯅꯦꯁꯅꯦꯜ ꯍꯥꯏꯋꯦꯅꯤ ꯏꯝꯐꯥꯜ ꯗꯤꯃꯥꯄꯨꯔ ꯂꯝꯕꯤꯅꯤ ꯑꯩꯈꯣꯏꯒꯤ ꯏꯝꯐꯥꯜꯗꯒꯤꯅ ꯊꯧꯕꯥꯜ ꯇꯥꯔꯤꯕ ꯋꯥꯡꯖꯤꯡ ꯇꯥꯔꯤꯕ ꯂꯝꯕꯤꯗꯨꯅꯤ ꯁꯣꯝ ꯅꯥꯀꯟ ꯁꯥꯏꯠꯁꯤꯗ ꯕꯤꯋꯦꯌꯔ ꯑꯣꯐ ꯗꯣꯒ ꯊꯥꯏꯀꯣ ꯅꯣ ꯑꯦꯟꯇ꯭ꯔꯤ ꯋꯤꯗꯥꯎꯠ ꯄꯔꯃꯤꯁꯟ ꯀꯣꯟꯇꯦꯛ ꯅꯣ ꯃꯥꯛꯁ ꯅꯣ ꯑꯦꯟꯇ꯭ꯔꯤ ꯌꯥꯝ ꯊꯥꯔꯦ ꯍꯥꯟꯅꯒꯤꯅꯤ ꯁꯤꯅꯤ ꯆꯪꯉꯨꯔꯀꯥꯟꯗ ꯑꯃꯨꯛ ꯌꯦꯡꯉꯁꯤ ꯂꯩꯔꯦ ꯒꯥꯔꯤ ꯊꯣꯡꯐꯝ ꯂꯩ ꯉꯁꯥꯏꯒꯤ ꯂꯝꯕꯤꯗꯨꯗ ꯊꯧꯖꯤꯜꯂꯛꯈ꯭ꯔꯕ ꯃꯇꯨꯡꯗ ꯐꯥꯔꯁ ꯁꯦꯀꯦꯟ ꯊꯥꯔꯠ ꯁꯤꯗꯅ ꯆꯥꯛ ꯏꯁꯤꯡ ꯊꯣꯡꯕ ꯌꯥꯔꯦ ꯆꯥꯛ ꯊꯣꯡꯐꯝꯁꯨ ꯂꯩꯔꯦ ꯂꯣꯏ ꯂꯩꯔꯦ ꯁꯪ ꯑꯆꯧꯕ ꯑꯃ ꯂꯩꯔꯦ ꯁꯤꯗ ꯁꯪ ꯑꯃ ꯂꯩꯔꯦ ꯑꯦꯟ ꯁꯤꯗ ꯑꯃꯁꯨ ꯂꯩꯔꯦ ꯁꯤꯗꯅ ꯃꯌꯥꯝ ꯉꯥꯏꯍꯥꯛ ꯐꯝꯃꯒꯀꯣ ꯂꯩꯕ ꯌꯥꯔꯦ ꯁꯤꯗꯁꯨ ꯉꯥꯛꯇꯪ ꯐꯝꯃꯒ ꯂꯩꯕ ꯌꯥꯔꯦ ꯑꯗꯨꯒ ꯁ꯭ꯄꯦꯁꯦꯜ ꯑꯣꯏꯅ ꯑꯩꯈꯣꯏꯒꯤ ꯂꯝ ꯂꯩꯇꯕ ꯄꯥꯔꯇꯤꯒꯤ ꯁꯤꯗ ꯂꯨꯍꯣꯡ ꯀꯩꯍꯣꯡꯕ ꯑꯦꯅꯤ ꯕꯔꯊꯗꯦ ꯄꯥꯔꯇꯤ ꯑꯇꯣꯞꯄ ꯄꯥꯔꯇꯤ ꯃꯌꯥꯝ ꯑꯃ ꯇꯧꯕꯤꯕ ꯌꯥꯔꯦ ꯁꯪꯒꯣꯏ ꯃꯃꯥꯡ ꯁꯪꯒꯣꯏ ꯍꯥꯏꯇꯥꯔꯦꯅꯦꯀꯣ ꯁꯤꯅ ꯁꯨꯃꯥꯡꯒꯤ ꯍꯤꯁꯥꯞꯇ ꯂꯩꯔꯒ ꯑꯗꯨꯝ ꯇꯧꯕ ꯌꯥꯔꯦ ꯂꯨꯍꯣꯡꯕ ꯌꯥꯔꯦ ꯖꯩꯒ ꯌꯥꯔꯦ ꯄꯨꯖꯥ ꯌꯥꯔꯦ ꯂꯣꯏ ꯌꯥꯔꯦ ꯁꯤꯁꯤꯅ ꯁꯪꯒꯣꯏꯒꯤ ꯇꯥꯏꯞꯇꯀꯣ ꯍꯣꯜꯒꯤ ꯇꯥꯏꯞꯇ ꯂꯩꯔꯦ ꯑꯁꯣꯝ ꯅꯥꯀꯟꯗꯁꯨ ꯍꯣꯜ ꯂꯩꯔꯤꯀꯣ ꯌꯥꯝ ꯆꯥꯎꯅ ꯂꯩꯔꯦ ꯑꯗꯨꯒ ꯄꯨꯈ꯭ꯔꯤ ꯑꯃꯁꯨ ꯂꯩꯔꯦ ꯁꯤꯗ ꯊꯣꯡ ꯃꯆꯥ ꯑꯃ ꯂꯩꯔꯦ ꯇꯤꯛ ꯄꯥꯝꯕꯤ ꯃꯌꯥꯝ ꯍꯧꯔꯤ ꯊꯩꯕꯣꯡ ꯄꯥꯝꯕꯤ ꯑꯣꯏ ꯃꯥꯜꯂꯦ ꯁꯤꯅ ꯁꯦꯡꯕꯩꯔꯅꯦ ꯑꯣꯏꯔꯝꯕꯁꯨ ꯌꯥꯏ ꯑꯗꯨ ꯂꯩ ꯈꯔ ꯊꯥꯔꯤꯀꯣ ꯁꯤꯗ ꯑꯁꯤꯒꯤ ꯃꯅꯨꯡꯁꯤ ꯑꯃꯨꯛ ꯆꯪꯉꯒ ꯌꯦꯡꯃꯤꯟꯅꯔꯁꯤ ꯍꯩꯅꯧ ꯆꯥꯎꯔꯛꯇꯣꯔꯦ ꯃꯦꯠꯂ ꯆꯥꯕ ꯌꯥꯔꯅꯤ ꯍꯩꯅꯧ ꯍꯦꯛꯇ ꯍꯦꯛꯑꯒ ꯁꯔꯤꯛ ꯍꯩꯅꯧ ꯈꯥꯃꯦꯟ ꯀꯣꯕꯤ ꯈꯥꯃꯦꯟ ꯑꯁꯤꯟꯕꯤ ꯆꯥꯛ ꯆꯥꯅꯕ ꯂꯥꯛꯄꯗ ꯈꯥꯃꯦꯟ ꯑꯁꯤꯟꯕꯤ ꯌꯥꯎꯔꯛꯇ꯭ꯔꯁꯨ ꯌꯥꯔꯦ ꯁꯤꯗꯩ ꯍꯦꯛꯇ ꯍꯦꯛꯑꯒ ꯊꯣꯡꯕ ꯊꯥꯛꯄ ꯌꯥꯔꯅꯤ ꯆꯝꯊꯣꯡ ꯑꯃꯁꯨ ꯑꯗꯨꯝ ꯊꯣꯛꯑꯅꯤ ꯁꯤ ꯂꯩꯔꯦꯗꯅ ꯗꯤꯖꯥꯏꯟꯁꯦ ꯁꯣꯝ ꯅꯥꯀꯟꯗ ꯌꯦꯡꯕꯗꯅ ꯁꯤꯒꯤ ꯁ꯭ꯇꯥꯏꯜꯁꯤ ꯑꯣꯏꯔꯦ ꯑꯗꯨꯒ ꯁꯣꯝ ꯁꯤ ꯍꯦꯛ ꯆꯪꯕꯒ ꯁꯤꯗꯅ ꯆꯥꯛꯈꯨꯝ ꯑꯗꯨꯝ ꯑꯣꯏꯔꯁꯨ ꯌꯥꯔꯦ ꯆꯥꯛ ꯊꯣꯡꯐꯝ ꯑꯣꯏꯔꯁꯨ ꯌꯥꯔꯦ ꯁꯤꯗ ꯊꯣꯡ ꯊꯥꯛꯄꯗ ꯆꯪꯕ ꯆꯥꯕꯗ ꯆꯪꯕ ꯄꯨꯈꯝ ꯇꯦꯡꯀꯣꯠ ꯈꯥꯕꯩ ꯂꯥꯛꯑꯦ ꯌꯥꯔꯅꯤ ꯄ꯭ꯔꯦꯁꯔ ꯀꯨꯀꯔ ꯏꯁꯤꯡ ꯈꯥꯡ ꯑꯆꯧꯕ ꯀꯦꯖꯤ ꯀꯌꯥꯃꯨꯛ ꯊꯣꯡꯕ ꯌꯥꯔꯅꯤ ꯃꯌꯥꯝ ꯊꯣꯡꯕ ꯌꯥꯔꯅꯤꯀꯣ ꯈꯥꯡ ꯑꯆꯧꯕ ꯂꯩꯔꯦ ꯐꯗꯤ ꯂꯩꯔꯦ ꯍꯦꯛ ꯅꯥꯀꯟꯁꯤꯗꯅ ꯄꯨꯈ꯭ꯔꯤ ꯂꯩꯔꯦ ꯏꯪ ꯂꯥꯎꯕ ꯄꯨꯈ꯭ꯔꯤ ꯂꯩꯔꯦ ꯍꯩꯅꯧ ꯌꯥꯝ ꯄꯥꯜꯂꯤ ꯕꯣꯠ ꯑꯃꯁꯨ ꯂꯩꯀꯣ ꯊꯧꯕ ꯌꯥꯗꯧꯔꯕꯅꯤ ꯁꯤ
인진 반대도 ngay 소마간 까는 생고 자갈리 양까는 시험이 허우리 loire kanda lama kunga tinggen biramani hojik gari di yadra male this is it saurak pa room to room tok thok sabani somna kan gisne kai hongdi ko sina sing thambam ko male si toilet ko sa ka da male toilet somda lai ko som kachinda barap lai sina mayai gi saruk ni asagi sangoi do adugi mayai gi saruk space pokrim pa nang tang phambi bi ai ko sidam phambi ai thongra rang tang to iru ja thokpi bi ai thongra ni sa somna kan da somna kan da